ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯅꯣꯔꯠ ꯏꯁ ꯂꯝꯒꯤ ꯄ꯭ꯔꯖꯥꯁꯤꯡꯗ ꯚꯤꯗꯤꯑꯣꯗ ꯀꯔꯦꯝꯅꯔꯝꯕ ꯃꯨꯝꯕꯥꯏꯒꯤ ꯅꯨꯄꯤ ꯑꯃ ꯅꯥꯒꯥꯂꯦꯟ ꯄꯨꯂꯤꯁ ꯂꯥꯛꯇꯨꯅ ꯃꯌꯨꯝꯗꯒꯤ ꯐꯥꯈ꯭ꯔꯦ꯫ ꯑꯋꯥꯡ ꯅꯣꯡꯄꯣꯛ ꯂꯝꯗꯝꯒꯤ ꯄ꯭ꯔꯖꯥꯁꯤꯡꯕꯨ ꯚꯤꯗꯤꯑꯣꯗ ꯎꯁꯤꯠ ꯊꯑꯣꯏꯗꯕ ꯑꯃꯗꯤ ꯇꯨꯃꯤꯠ ꯀꯥꯡꯒꯤ ꯃꯑꯣꯡꯗ ꯀꯔꯦꯝ ꯀꯊꯥꯏ ꯇꯧꯔꯝꯕꯅꯤ ꯍꯥꯏꯕ ꯃꯍꯥꯔꯥꯁꯇ꯭ꯔꯒꯤ ꯃꯨꯝꯕꯥꯏꯗ ꯂꯩꯕ ꯅꯨꯄꯤ ꯑꯃ ꯉꯔꯥꯡ ꯅꯥꯒꯥꯂꯦꯟ ꯄꯨꯂꯤꯁꯀꯤ ꯇꯤꯝ ꯑꯃꯅ ꯁ꯭ꯇꯦꯠ ꯀꯦꯄꯤꯇꯦꯜ ꯑꯁꯤꯗ ꯂꯥꯛꯂꯕ ꯃꯇꯨꯡ ꯀꯣꯏꯊꯤ ꯊꯤꯔꯒ ꯐꯥꯈ꯭ꯔꯦ ꯍꯥꯏꯅ ꯉꯁꯤ ꯐꯪꯕ ꯑꯦꯖꯦꯟꯁꯤꯒꯤ ꯄꯥꯎꯅ ꯐꯣꯡꯗꯣꯛꯂꯤ꯫ ꯅꯥꯒꯥꯂꯦꯟ ꯄꯨꯂꯤꯁꯅ ꯐꯥꯔꯕ ꯃꯨꯝꯕꯥꯏ ꯅꯨꯄꯤ ꯑꯗꯨꯒꯤ ꯃꯃꯤꯡ ꯍꯦꯃꯥ ꯆꯧꯙꯨꯔꯤ ꯀꯧꯏ꯫ ꯃꯨꯝꯕꯥꯏ ꯁꯤꯇꯤꯗꯒꯤ ꯄꯪꯊꯥꯞ ꯊꯥꯞꯇꯅ ꯅꯣꯡꯆꯨꯞ ꯃꯥꯏꯀꯩ ꯄꯥꯡꯅ ꯁꯃꯨꯗ꯭ꯔ ꯃꯄꯥꯟꯗ ꯂꯩꯕ ꯑꯣꯁꯤꯋꯥꯔꯥ ꯚꯤꯂꯦꯖꯇ ꯄꯣꯛꯄ ꯅꯨꯄꯤ ꯑꯁꯤ ꯑꯦꯅꯤꯃꯦꯜ ꯔꯥꯏꯠꯁ ꯑꯦꯛꯇꯤꯚꯤꯁ ꯑꯃꯅꯤ ꯍꯥꯏꯅ ꯄꯥꯎꯒꯤ ꯑꯦꯖꯦꯟꯁꯤꯅ ꯅꯧꯍꯧꯅꯅ ꯃꯁꯛ ꯇꯥꯛꯂꯛꯂꯤ꯫ ꯅꯨꯄꯤ ꯑꯦꯛꯇꯤꯚꯤꯁ ꯑꯁꯤꯅ ꯅꯨꯃꯤꯠ ꯅꯤꯅꯤꯃꯨꯛꯀꯤ ꯃꯃꯥꯡꯗ ꯃꯍꯥꯛꯀꯤ ꯌꯨꯇꯨꯕ ꯚꯤꯗꯤꯑꯣꯗ ꯇꯥꯕꯗ ꯑꯃꯗꯤ ꯎꯕꯗ ꯇꯨꯖꯨꯡꯕ ꯄꯣꯛꯄ ꯃꯑꯣꯡꯗ ꯀꯔꯦꯝ ꯀꯊꯥꯏꯅꯕꯒꯤ ꯋꯥꯐꯝ ꯑꯃ ꯐꯣꯇꯣꯒ ꯀꯣꯟꯅꯅ ꯊꯥꯒꯠꯂꯛꯄꯗꯒꯤ ꯈꯣꯏꯁꯥꯎꯅꯔꯕ ꯅꯥꯒꯥꯂꯦꯟ ꯄꯨꯂꯤꯁꯀꯤ ꯁꯥꯏꯕꯔ ꯀ꯭ꯔꯥꯏꯝ ꯌꯨꯅꯤꯠꯅ IPCꯒꯤ ꯁꯦꯛꯁꯟ ꯈꯔꯒꯤ ꯃꯈꯥꯗ ꯑꯣꯐꯦꯟꯁꯀꯤ ꯀꯦꯁ ꯑꯃ ꯂꯧꯈꯠꯂꯒ ꯑꯦꯛꯇꯤꯚꯤꯁ ꯑꯁꯤꯒꯤ ꯑꯀꯟꯕ ꯈꯣꯡꯒꯨꯜ ꯂꯤꯔꯛꯂꯕ ꯃꯇꯨꯡ ꯉꯔꯥꯡ ꯅꯨꯃꯤꯗꯥꯡ ꯋꯥꯏꯔꯝ ꯑꯣꯁꯤꯋꯥꯔꯥ ꯚꯤꯂꯦꯖꯇ ꯂꯩꯕ ꯃꯌꯨꯝꯗ ꯔꯦꯗ ꯇꯧꯔꯒ ꯐꯥꯕ ꯉꯝꯈꯤꯕꯅꯤ ꯍꯥꯏꯔꯤ꯫ ꯉꯔꯥꯡ ꯑꯁꯤ ꯅꯥꯒꯥꯂꯦꯟꯒꯤ ꯁꯥꯏꯕꯔ ꯀ꯭ꯔꯥꯏꯝꯒꯤ ꯐꯤꯖꯝ ꯁꯦꯠꯄ ꯄꯨꯂꯤꯁ ꯇꯤꯝ ꯑꯃ ꯑꯣꯁꯤꯋꯥꯔꯥ ꯄꯨꯂꯤꯁ ꯁ꯭ꯇꯦꯁꯟꯗ ꯂꯥꯛꯂꯒ ꯅꯨꯄꯤ ꯑꯁꯤꯒꯤ ꯃꯌꯨꯝ ꯍꯪꯕ ꯂꯥꯛꯂꯝꯕꯒ ꯂꯣꯏꯅꯅ ꯄꯨꯂꯤꯁ ꯁ꯭ꯇꯦꯁꯟ ꯑꯁꯤꯅ ꯀꯣꯑꯣꯄꯔꯦꯁꯟ ꯄꯤꯕ ꯑꯣꯏꯅ ꯅꯨꯄꯤ ꯑꯁꯤꯒꯤ ꯃꯌꯨꯝ ꯇꯥꯛꯊꯣꯛꯈ꯭ꯔꯕ ꯃꯇꯨꯡ ꯅꯣꯔꯠ ꯏꯁꯀꯤ ꯄ꯭ꯔꯖꯥꯁꯤꯡꯕꯨ ꯚꯤꯗꯤꯑꯣꯒꯤ ꯈꯨꯠꯊꯥꯡꯗ ꯀꯔꯦꯝꯅꯔꯝꯕꯒꯤ ꯆꯥꯎꯅ ꯃꯔꯥꯜ ꯂꯩꯔꯕ ꯅꯨꯄꯤ ꯃꯁꯥꯃꯛ ꯃꯌꯨꯝꯗꯒꯤ ꯃꯁꯥꯅ ꯌꯥꯅ ꯐꯥꯈꯤꯕꯅꯤ꯫ ꯅꯥꯒꯥꯂꯦꯟꯒꯤ ꯄꯨꯂꯤꯁ ꯇꯤꯝꯅ ꯅꯨꯄꯤ ꯑꯁꯤ ꯐꯥꯔꯦ ꯑꯃꯗꯤ ꯃꯈꯥ ꯇꯥꯕ ꯄ꯭ꯔꯣꯕ ꯏꯟꯀ꯭ꯋꯥꯔꯤ ꯇꯧꯅꯅꯕ ꯅꯥꯒꯥꯂꯦꯟꯗ ꯍꯌꯦꯡ ꯄꯨꯈ꯭ꯔꯒꯅꯤ ꯍꯥꯏꯅ ꯄꯨꯂꯤꯁ ꯁ꯭ꯇꯦꯁꯟ ꯑꯁꯤꯗ ꯀꯦꯝꯞ ꯇꯧꯔꯤꯕ ꯅꯥꯒꯥꯂꯦꯟ ꯄꯨꯂꯤꯁꯅ ꯈꯪꯍꯜꯂꯛꯂꯦ ꯍꯥꯏꯅ ꯄꯨꯂꯤꯁ ꯁ꯭ꯇꯦꯁꯟ ꯑꯁꯤꯒꯤ ꯑꯣꯐꯤꯁꯥꯔ ꯏꯟꯆꯥꯔꯖ ꯑꯣꯏꯔꯤꯕ ꯁꯦꯅꯤꯌꯔ ꯏꯟꯁꯄꯦꯛꯇꯔ ꯗꯌꯥꯅꯟꯗ ꯕꯪꯒꯔꯅ ꯄꯥꯎꯗꯝꯂꯛꯂꯤ꯫ ꯑꯇꯣꯞꯄ ꯄꯥꯎ ꯑꯃꯗꯅ, ꯂꯩꯉꯥꯛꯅ ꯃꯇꯦꯡ ꯄꯥꯡꯗ꯭ꯔꯕꯗꯤ ꯈ꯭ꯋꯥꯏꯔꯝꯕꯟ ꯀꯩꯊꯦꯜ ꯍꯥꯡꯗꯣꯛꯂꯒꯅꯤ, MLA 60ꯒꯤ ꯃꯊꯛꯇ ꯑꯀꯟꯕ ꯈꯣꯡꯖꯪ ꯆꯪꯁꯤꯜꯂꯒꯅꯤ꯫ ꯂꯩꯉꯥꯛꯅ ꯀꯩꯊꯦꯜ ꯐꯝꯕꯤ ꯏꯃꯥ ꯏꯕꯦꯜꯁꯤꯡꯗ ꯃꯇꯦꯡ ꯄꯥꯡꯂꯛꯇ꯭ꯔꯕꯗꯤ ꯈ꯭ꯋꯥꯏꯔꯝꯕꯟ ꯀꯩꯊꯦꯜ ꯍꯥꯡꯗꯣꯛꯂꯒꯅꯤ ꯍꯥꯏꯅ ꯈ꯭ꯋꯥꯏꯔꯝꯕꯟ ꯅꯨꯄꯤ ꯀꯩꯊꯦꯜ ꯁꯤꯟꯐꯝ ꯑꯃꯗꯤ ꯁꯤꯟꯊꯥ ꯀꯟꯕ ꯂꯨꯞꯀꯤ ꯄ꯭ꯔꯁꯤꯗꯦꯟꯠ ꯊꯧꯗꯥꯝ ꯑꯣꯡꯕꯤ ꯁꯥꯟꯇꯤꯅ ꯐꯣꯡꯗꯣꯛꯈ꯭ꯔꯦ꯫ ꯉꯁꯤ ꯈ꯭ꯋꯥꯏꯔꯝꯕꯟ ꯅꯨꯄꯤ ꯀꯩꯊꯦꯜ ꯅꯝꯕꯔ 1ꯗ ꯈ꯭ꯋꯥꯏꯔꯝꯕꯟ ꯅꯨꯄꯤ ꯀꯩꯊꯦꯜ ꯁꯦꯝꯒꯠ ꯁꯥꯒꯠ ꯂꯨꯞ ꯑꯃꯗꯤ ꯈ꯭ꯋꯥꯏꯔꯝꯕꯟ ꯅꯨꯄꯤ ꯀꯩꯊꯦꯜ ꯁꯤꯟꯐꯝ ꯑꯃꯗꯤ ꯁꯛꯇꯝ ꯀꯟꯕ ꯂꯨꯞ ꯀꯩꯊꯦꯜ ꯑꯍꯨꯝꯒꯤ ꯑꯦꯁꯣꯁꯤꯌꯦꯁꯟ ꯑꯅꯤꯅ ꯁꯤꯟꯗꯨꯅ ꯄꯥꯡꯊꯣꯛꯈꯤꯕ ꯄꯥꯎꯒꯤ ꯃꯤꯐꯝ ꯑꯗꯨꯗ ꯃꯍꯥꯛꯅ ꯃꯈꯥ ꯇꯥꯔꯗꯨꯅ, ꯃꯐꯝ ꯈꯔꯗ ꯀꯩꯊꯦꯜ ꯍꯥꯡꯕ ꯍꯧꯅꯔꯕꯁꯨ ꯈ꯭ꯋꯥꯏꯔꯝꯕꯟ ꯅꯨꯄꯤ ꯀꯩꯊꯦꯜ ꯃꯔꯤ ꯑꯁꯤ ꯂꯩꯉꯥꯛꯅ ꯀꯣꯚꯤꯗ-19ꯀꯤ ꯆꯦꯛꯁꯤꯟ ꯊꯧꯔꯥꯡ ꯂꯧꯈꯠꯄ ꯑꯣꯏꯅ ꯂꯣꯛꯗꯥꯎꯟ ꯇꯧꯈꯤꯕꯗꯒꯤ ꯊꯥ 5 ꯔꯣꯝ ꯀꯩꯊꯦꯜ ꯍꯥꯡꯗꯅ ꯂꯥꯛꯂꯤ꯫ ꯀꯩꯊꯦꯜ ꯃꯔꯤ ꯑꯁꯤꯗ ꯃꯤꯑꯣꯏ 6000 ꯂꯣꯝꯅ ꯀꯩꯊꯦꯜ ꯐꯝꯗꯨꯅ ꯏꯃꯨꯡ ꯂꯤꯁꯤꯡ ꯀꯌꯥꯒꯤ ꯂꯩꯇ ꯂꯥꯏꯔ ꯊꯤꯗꯨꯅ ꯆꯥꯛꯊꯥꯐꯝ ꯑꯣꯏꯗꯨꯅ ꯂꯥꯛꯂꯤ꯫ ꯍꯧꯖꯤꯛ ꯐꯥꯎꯕꯗ ꯂꯩꯉꯥꯛꯅ ꯃꯇꯦꯡ ꯑꯃꯠꯇ ꯄꯥꯡꯂꯛꯄ ꯂꯩꯇ꯭ꯔꯤ꯫ ꯑꯗꯨꯕꯨ ꯈ꯭ꯋꯥꯏꯔꯝꯕꯟ ꯅꯨꯄꯤ ꯀꯩꯊꯦꯜ ꯑꯦꯁꯣꯁꯤꯌꯦꯁꯟꯒꯤ ꯃꯥꯏꯀꯩꯗꯒꯤꯗꯤ ꯃꯇꯦꯡ ꯄꯥꯡꯅꯅꯕꯒꯤꯗꯃꯛꯇ ꯂꯩꯉꯥꯛꯇ ꯍꯥꯏꯖꯈꯤꯕ ꯂꯩꯈ꯭ꯔꯕꯅꯤ꯫ ꯆꯥꯗꯅ ꯍꯤꯡꯕꯗꯤ ꯌꯥꯗꯕꯅꯤꯅ ꯀꯣꯚꯤꯗ-19ꯅ ꯁꯤꯔꯕꯁꯨ ꯁꯤ, ꯆꯔꯥ ꯍꯦꯜꯂꯒ ꯁꯤꯔꯕꯁꯨ ꯁꯤ, ꯑꯊꯨꯕ ꯃꯇꯝꯗ ꯂꯩꯉꯥꯛꯀꯤ ꯃꯥꯏꯀꯩꯗꯒꯤ ꯇꯦꯡꯕꯥꯡ ꯄꯤꯔꯛꯇ꯭ꯔꯕꯗꯤ ꯈ꯭ꯋꯥꯏꯔꯝꯕꯟ ꯅꯨꯄꯤ ꯀꯩꯊꯦꯜ ꯑꯁꯤ ꯍꯥꯡꯗꯣꯛꯂꯒꯅꯤ꯫ ꯃꯁꯤꯅ ꯀꯣꯚꯤꯗ-19ꯒꯤ ꯂꯥꯏꯅꯥ ꯀꯝꯃꯨꯅꯤꯇꯤ ꯇ꯭ꯔꯥꯟꯁꯃꯤꯁꯟ ꯇꯧꯔꯛꯄꯁꯨ ꯌꯥꯏ꯫ ꯆꯩꯔꯛ ꯑꯁꯤꯗ MLA 60ꯅ ꯁꯛꯇꯤ ꯃꯨꯟꯅꯗꯨꯅ ꯂꯩꯊꯣꯛꯄ ꯑꯁꯤ ꯄꯥꯡꯗꯕꯒꯤ ꯊꯧꯑꯣꯡꯅꯤ, ꯃꯇꯝ ꯆꯥꯗꯦ꯫ ꯂꯨꯆꯤꯡꯕꯁꯤꯡꯅ ꯃꯈꯣꯏꯒꯤ ꯃꯊꯧ ꯇꯧꯔꯛꯇꯕꯗ ꯏꯃꯥ ꯏꯕꯦꯜꯁꯤꯡꯅ ꯌꯥꯝꯅ ꯋꯥꯔꯧꯏ꯫ ꯊꯥꯗ ꯆꯦꯡ ꯀꯦꯖꯤ 5 ꯄꯤꯕꯅ ꯏꯃꯥ ꯏꯕꯦꯜꯁꯤꯡꯒꯤ ꯑꯋꯥꯕ ꯀꯣꯛꯂꯣꯏ꯫ ꯅꯣꯡꯃꯗ ꯏꯃꯨꯡ ꯑꯃꯗ ꯆꯦꯡ ꯀꯦꯖꯤ 5 ꯊꯣꯡꯕꯁꯨ ꯌꯥꯎꯔꯤ꯫ ꯈ꯭ꯋꯥꯏꯔꯝꯕꯟ ꯅꯨꯄꯤ ꯀꯩꯊꯦꯜ ꯐꯝꯕꯤ ꯏꯃꯥ ꯏꯕꯦꯜꯁꯤꯡ ꯄꯣꯂꯤꯇꯤꯛꯁ ꯌꯥꯎꯗꯦ꯫ ꯃꯇꯝ ꯃꯇꯝꯗꯨꯗ ꯄꯥꯏꯔꯛꯄ ꯂꯤꯗꯔꯁꯤꯡꯕꯨ ꯁꯧꯒꯠꯇꯨꯅ ꯂꯥꯛꯂꯤ꯫ ꯗ꯭ꯔꯒ ꯀꯔꯕꯥꯔ ꯇꯧꯕꯗ ꯔꯥꯖꯅꯤꯇꯤ ꯌꯥꯎꯁꯤꯟꯒꯨꯝꯁꯤ, ꯃꯔꯥꯜ ꯂꯩꯕꯁꯤꯡ ꯆꯞ ꯆꯥꯅ ꯆꯩꯔꯥꯛ ꯄꯤꯕ ꯍꯥꯏꯕꯁꯤ ꯂꯩꯉꯥꯛꯀꯤ ꯊꯧꯗꯥꯡ ꯑꯣꯏꯅ ꯂꯧꯁꯤ꯫ ꯃꯁꯤꯗ ꯅꯠꯇꯅ ꯆꯩꯔꯛ ꯑꯁꯤꯗ ꯃꯤꯇꯣꯞ ꯆꯪꯁꯤꯜꯂꯛꯂꯤꯕ ꯑꯁꯤ ꯊꯤꯡꯅꯅꯕ ꯑꯀꯟꯕ ꯊꯕꯛ ꯂꯧꯈꯠꯄ ꯃꯊꯧ ꯇꯥꯏ꯫ ꯔꯥꯖꯅꯤꯇꯤ ꯋꯥꯂꯥꯁꯤꯡꯅ ꯄ꯭ꯔꯖꯥ ꯅꯨꯡꯁꯤꯔꯤꯕ ꯑꯁꯤ ꯚꯣꯠꯀꯤ ꯃꯇꯝ ꯈꯛꯇꯗꯅꯤ꯫ ꯚꯣꯠ ꯃꯌꯥꯗ ꯍꯥꯏꯈꯤꯕ ꯋꯥꯐꯝꯁꯤꯡ ꯊꯕꯛ ꯑꯣꯏꯅ ꯑꯣꯟꯊꯣꯛꯄꯒꯤ ꯃꯍꯨꯠꯇ ꯃꯈꯣꯏ ꯃꯁꯦꯜ ꯁꯛꯇꯤ ꯇꯥꯟꯅꯗꯨꯅ ꯂꯩꯔꯦ꯫ ꯚꯣꯠ ꯃꯌꯥ ꯌꯧꯔꯛꯄꯒ ꯀꯅꯥꯅ ꯀꯅꯥꯒꯤ ꯃꯤꯅꯣ, ꯁꯦꯜ ꯈꯔ ꯄꯤꯔꯒ ꯂꯩꯕ ꯌꯥꯒꯅꯤ ꯍꯥꯏꯕꯒꯤ ꯋꯥꯈꯜꯂꯣꯟ ꯑꯗꯨ ꯊꯥꯗꯣꯛꯂꯁꯤ꯫ ꯃꯤꯌꯥꯝꯅ ꯍꯧꯔꯛꯂꯕꯗꯤ ꯑꯦꯁꯦꯝꯕ꯭ꯂꯤ ꯐꯥꯎꯕ ꯃꯩ ꯆꯥꯛꯈꯤꯕꯅꯤ ꯍꯥꯏꯕ ꯀꯥꯎꯔꯣꯏꯗꯕꯅꯤ꯫ ꯃꯤꯌꯥꯝꯅ ꯌꯥꯗ꯭ꯔꯕꯗꯤ ꯁꯔꯀꯥꯔ ꯐꯥꯎꯕ ꯇꯨꯕꯒꯤ ꯐꯤꯕꯝꯗ ꯂꯥꯛꯀꯅꯤ꯫ ꯑꯊꯨꯕ ꯃꯇꯝꯗ ꯀꯩꯊꯦꯜ ꯐꯝꯕꯤ ꯏꯃꯥ ꯏꯕꯦꯜꯁꯤꯡꯕꯨ ꯃꯇꯦꯡ ꯄꯥꯡꯅꯅꯕ ꯂꯩꯉꯥꯛꯅ ꯑꯊꯨꯕ ꯃꯇꯝꯗ ꯃꯤꯠꯌꯦꯡ ꯆꯪꯕꯤꯌꯨ ꯍꯥꯏꯈꯤ꯫ ꯃꯤꯐꯝ ꯑꯗꯨꯒ ꯃꯔꯤ ꯂꯩꯅꯅ ꯁꯤꯟꯐꯝ ꯑꯃꯗꯤ ꯁꯤꯟꯊꯥ ꯀꯟꯕ ꯂꯨꯞꯀꯤ ꯚꯥꯏꯁ ꯄ꯭ꯔꯁꯤꯗꯦꯟꯠ ꯈ꯭ꯋꯥꯏꯔꯥꯛꯄꯝ ꯃꯪꯒꯤꯅ ꯐꯣꯡꯗꯣꯛꯈꯤꯕꯗ, MLA 60 ꯀꯔꯤ ꯇꯧꯔꯒ ꯂꯩꯔꯤ? ꯏꯃꯥ ꯏꯕꯦꯜ ꯋꯥꯔꯦ ꯍꯥꯏꯅ ꯃꯇꯦꯡ ꯄꯥꯡꯕꯒꯤ ꯃꯍꯨꯠꯇ ꯐꯝ ꯃꯨꯟꯅꯔꯤꯕ ꯑꯗꯨ ꯇꯣꯛꯂꯒ ꯐꯝ ꯊꯥꯗꯣꯛꯄꯤꯔꯣ꯫ ꯑꯊꯨꯕ ꯃꯇꯝꯗ ꯃꯇꯦꯡ ꯄꯥꯡꯂꯛꯇ꯭ꯔꯕꯗꯤ MLA 60ꯒꯤ ꯃꯊꯛꯇ ꯀꯩꯊꯦꯜ ꯐꯝꯕꯤ ꯏꯃꯥ ꯏꯕꯦꯜꯁꯤꯡꯅ ꯑꯀꯟꯕ ꯈꯣꯡꯖꯪ ꯆꯪꯁꯤꯜꯂꯒꯅꯤ ꯍꯥꯏꯈꯤ꯫ ꯃꯔꯛ ꯑꯁꯤꯗ ꯗꯤꯜꯂꯤꯗ ꯑꯀꯟꯕ ꯅꯣꯡꯅ ꯌꯨꯝ ꯃꯥꯡ ꯇꯥꯛꯈ꯭ꯔꯦ꯫ ꯗꯤꯜꯂꯤꯗ ꯄꯨꯡ 3 ꯍꯦꯟꯅ ꯑꯀꯟꯕ ꯅꯣꯡ ꯆꯨꯕꯗꯒꯤ ITO ꯃꯅꯥꯛꯀꯤ ꯑꯅꯟꯒꯔꯗ ꯌꯨꯝ ꯀꯌꯥ ꯃꯥꯡ ꯇꯥꯛꯈ꯭ꯔꯦ꯫ ꯂꯝꯕꯤꯒꯤ ꯁꯔꯨꯛ ꯀꯌꯥꯁꯨ ꯏꯁꯤꯡ ꯊꯨꯝꯖꯤꯟꯗꯨꯅ ꯅꯦꯁꯅꯦꯜ ꯀꯦꯄꯤꯇꯦꯜꯒ ꯐꯥꯎꯅꯗ꯭ꯔꯦ ꯍꯥꯏꯔꯦ꯫ ꯚꯤꯗꯤꯑꯣ ꯍꯥꯎꯁ ꯀꯣꯂꯥꯞꯁ ꯇꯧꯕꯒ ꯂꯣꯏꯅꯅ ꯌꯨꯝ ꯏꯁꯤꯡꯅ ꯆꯦꯟꯊꯈ꯭ꯔꯦ ꯍꯥꯏꯔꯤ꯫ ꯍꯧꯖꯤꯛ ꯐꯥꯎꯕꯗ ꯑꯁꯣꯛ ꯑꯄꯟ ꯌꯥꯎꯕꯒꯤ ꯔꯤꯄꯣꯔꯠ ꯂꯩꯇꯦ ꯍꯥꯏꯅꯁꯨ ꯑꯦꯖꯦꯟꯁꯤꯒꯤ ꯄꯥꯎꯅ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟ ꯁꯤꯌꯥꯔ ꯇꯧꯕ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫